ꯑꯍꯥꯟꯕꯃꯛꯇꯗ ꯑꯩꯒꯤ ꯚꯤꯗꯤꯑꯣꯁꯤ ꯆꯪꯕꯤꯔꯛꯏꯕ ꯈ꯭ꯋꯥꯏ ꯄꯨꯝꯅꯃꯛ ꯄꯤꯛꯀꯣꯛꯅꯅ ꯈꯨꯔꯨꯝꯖꯔꯤ ꯃꯌꯥꯝ ꯉꯁꯤꯗꯤ ꯄꯣꯔꯣꯡꯒ ꯍꯋꯥꯏꯗ꯭ꯔꯥꯛꯀ ꯊꯣꯡꯕ ꯆꯥꯕꯤꯔꯣ ꯍꯥꯏꯕꯗꯣ ꯄꯣꯔꯣꯡꯒ ꯍꯋꯥꯏꯗ꯭ꯔꯥꯛꯀ ꯅꯞ ꯅꯞ ꯂꯥꯎꯅ ꯌꯥꯝ ꯍꯥꯎꯅ ꯊꯣꯡꯉꯒ ꯄꯨꯔꯒ ꯂꯥꯛꯑꯦ ꯑꯗꯨꯒ ꯁꯤꯅ ꯌꯣꯡꯆꯥꯛꯅꯦꯕꯀꯣ ꯑꯂꯨ ꯑꯝꯇ ꯍꯥꯞꯇꯕꯤꯗ ꯌꯣꯡꯆꯥꯛꯇꯨꯒ ꯑꯗꯒꯤ ꯃꯣꯔꯣꯛꯀ ꯇꯧꯔꯒ ꯅꯩꯔꯒ ꯃꯣꯔꯣꯛ ꯃꯦꯠꯄꯣꯏ ꯏꯔꯣꯟꯕꯣꯏ ꯇꯧꯕꯅꯦꯕ ꯑꯗꯨꯒ ꯃꯔꯣꯏ ꯃꯄꯥꯡ ꯁꯨꯅ ꯍꯥꯞꯄꯒ ꯌꯥꯝ ꯊꯤꯅ ꯍꯥꯎꯗꯣꯏꯅꯦ ꯃꯌꯥꯝ ꯁꯤꯒꯤ ꯌꯣꯡꯆꯥꯛ ꯃꯦꯠꯄꯁꯤꯁꯨ ꯍꯥꯎꯕꯅꯦ ꯑꯗꯨꯒ ꯍꯪꯒꯥꯝ ꯆꯝꯐꯨꯠ ꯑꯃ ꯌꯥꯎꯔꯦ ꯃꯅꯝꯗꯨꯗ ꯂꯩ ꯌꯥꯗ꯭ꯔꯦ ꯑꯩꯗꯤ ꯍꯤꯡ ꯊꯥꯛꯄꯁꯦ ꯌꯥꯝ ꯄꯥꯝꯃꯦꯕꯀꯣ ꯑꯗꯩ ꯍꯤꯡꯒꯤ ꯃꯅꯝꯗꯣ ꯉꯁꯥꯏꯗꯩ ꯑꯩ ꯅꯨꯡꯁꯤꯔꯒ ꯆꯥꯅꯤꯡꯉꯒ ꯂꯩꯔꯝꯃꯦ ꯁꯤꯗꯤ ꯊꯥꯡꯗꯣꯛꯄꯤꯁꯤ ꯊꯝꯃꯒ ꯑꯗꯨꯗꯤ ꯃꯌꯥꯝ ꯋꯥ ꯉꯥꯡꯗꯕꯤꯗ ꯆꯥꯕ ꯍꯧꯔꯁꯦ ꯌꯥꯝ ꯆꯥꯅꯤꯡꯉꯦ ꯃꯅꯝ ꯈꯨꯅꯨꯡꯁꯤꯗꯤ ꯂꯩꯇ꯭ꯔꯦ ꯈꯪꯗꯦ
Wow, letrema. Ada. Wow, letrema.
มาเดี๋ยวดูจะเป็นยิงเดียวไงเรื่องมาจะมีอะไรรู้ขั้นแรกจะพูดเรื่องมาแต่เจ๊ไอ้ที่นั่นน่าเกลียดดูนี่เกลียดขานะมันเนี่ยที